ꯉꯁꯤꯗꯤ ꯑꯣꯛ ꯊꯣꯡꯕ ꯑꯣꯏꯅ ꯆꯥꯖꯔꯛꯑꯒꯦ. ꯑꯣꯛ ꯊꯣꯡꯕꯁꯤꯗ ꯂꯩꯔꯦ, ꯃꯍꯤ ꯈꯔ ꯂꯩꯔꯦ ꯁꯤꯗ, ꯑꯗꯒꯤ ꯏꯔꯣꯝꯕ, ꯁꯔꯩꯒ ꯌꯣꯡꯆꯥꯛꯀ ꯏꯔꯣꯟꯕ, ꯆꯝꯐꯨꯠ, ꯊꯕꯤ ꯆꯝꯐꯨꯠꯅꯦ, ꯑꯗꯒꯤ ꯅꯥꯀꯨꯞꯄꯤꯅꯦ, ꯆꯅꯝ ꯈꯔꯒ ꯃꯌꯥꯝ ꯆꯥꯕ ꯍꯧꯖꯔꯒꯦ. ꯃꯍꯤ ꯇꯧꯔꯀꯥꯟꯗ ꯊꯣꯡꯕꯅꯦ, ꯌꯥꯝ ꯃꯍꯤ ꯂꯥꯡꯂꯞ. ꯌꯥꯝ ꯑꯣꯛ ꯊꯣꯡꯕꯁꯦ ꯌꯥꯝ ꯍꯥꯎꯔꯦ.
ꯃꯌꯥꯝ ꯊꯣꯡꯕꯒꯤꯁꯨ ꯍꯥꯞꯆꯔꯛꯀꯦ, ꯃꯌꯥꯝ ꯁ꯭ꯋꯥꯏꯁꯨ ꯂꯣꯏꯁꯤꯟꯖꯔꯒꯦ. ꯍꯥꯎꯔꯦ ꯐꯖꯅ ꯆꯝꯅ ꯑꯗꯨꯝ ꯐꯨꯠꯄꯅꯦ, ꯃꯍꯤ ꯀꯩꯅꯣ ꯇꯧꯔꯒ ꯊꯥꯎ ꯉꯧꯗꯕꯤꯗ. ꯃꯌꯥꯝ ꯃꯊꯪꯒꯤ ꯚꯤꯗꯤꯑꯣ ꯑꯃ ꯉꯥꯏꯕꯤꯔꯝꯃꯣ. ꯕꯥꯏ ꯕꯥꯏ.